ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯂꯦꯠ ꯅꯥꯏꯠ ꯁ꯭ꯇꯣꯔꯤ 13ꯁꯨꯕ ꯇꯥꯡꯀꯛ ꯇꯥꯕꯤꯔꯤꯕꯁꯤꯡꯕꯨ ꯖꯦꯝꯁ ꯍꯩꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯇꯥꯕꯤꯔꯤꯕꯁꯤꯡ, ꯀ꯭ꯔꯥꯏꯝ ꯔꯤꯄꯣꯔꯠꯁꯀꯤ ꯇꯥꯡꯀꯛꯁꯤꯡ ꯅꯨꯡꯁꯤꯕꯤꯕ ꯁꯧꯒꯠꯄꯤꯕꯁꯤꯡꯅ ꯍꯥꯏꯔꯤꯕ ꯊꯧꯔꯝ ꯑꯁꯤꯒ, ꯀ꯭ꯔꯥꯏꯝ ꯔꯤꯄꯣꯔꯠꯁꯀ ꯍꯥꯏꯔꯤꯕ ꯇꯥꯡꯀꯛ ꯑꯁꯤꯒ ꯀꯔꯤꯒꯨꯝꯕ ꯍꯤꯔꯝ ꯑꯃꯠꯇꯗ ꯃꯥꯟꯅꯗꯦ ꯍꯥꯏꯕ ꯋꯥꯐꯝꯁꯤꯃꯒ ꯊꯝꯖꯔꯤ꯫ ꯃꯥꯟꯅꯕ ꯍꯥꯏꯕꯕꯨ ꯀꯔꯤꯒꯨꯝꯕ ꯃꯇꯝꯗ ꯀꯦꯁꯁꯤꯡ ꯑꯁꯤ ꯑꯩꯈꯣꯏꯅ ꯀ꯭ꯔꯥꯏꯝ ꯔꯤꯄꯣꯔꯠꯁꯇ ꯁꯥꯟꯅꯖꯕ ꯉꯝꯗꯕ, ꯗ꯭ꯔꯃꯥ ꯑꯣꯏꯅ ꯁꯥꯟꯅꯕꯗ ꯂꯨꯒꯗꯕ ꯑꯃꯗꯤ ꯃꯤꯌꯥꯝꯅ ꯇꯥꯕꯤꯔꯤꯕꯁꯤꯡꯗ ꯄꯨꯛꯅꯤꯡ ꯂꯧꯁꯤꯡ ꯑꯣꯏꯅꯅꯕꯒꯤꯗꯃꯛ ꯏꯆꯝ ꯆꯝꯅ ꯊꯧꯔꯝ ꯑꯁꯤ ꯂꯦꯠ ꯅꯥꯏꯠ ꯁ꯭ꯇꯣꯔꯤ ꯍꯥꯏꯗꯨꯅ ꯊꯝꯖꯕꯅꯤ꯫ ꯑꯃꯗꯤ ꯇꯣꯉꯥꯟ ꯇꯣꯉꯥꯟꯕ ꯋꯥꯔꯤꯁꯤꯡ ꯑꯩꯈꯣꯏꯅ ꯇꯝꯁꯤꯟꯕ ꯌꯥꯕ ꯑꯗꯨꯒꯨꯝꯂꯕ ꯊꯧꯔꯝ ꯀꯌꯥꯃꯔꯨꯝ ꯋꯥꯔꯤ ꯇꯥꯔꯨꯕꯗꯒꯤ ꯑꯩꯈꯣꯏꯒꯤ ꯄꯨꯟꯁꯤꯗ ꯈꯪꯕꯗ ꯀꯥꯟꯅꯕ ꯀꯌꯥꯃꯔꯨꯝ ꯑꯩꯈꯣꯏꯅ ꯄꯨꯗꯨꯅ ꯂꯥꯛꯆꯒꯅꯤ ꯍꯥꯏꯕ ꯋꯥꯐꯝ ꯑꯁꯤꯁꯨꯅꯤ꯫ ꯊꯧꯔꯝ ꯑꯁꯤꯗꯤ ꯑꯩꯈꯣꯏꯅ ꯃꯐꯝ ꯑꯁꯤꯗꯒꯤ ꯂꯥꯏꯚ ꯑꯣꯏꯅ ꯁꯟꯗꯣꯛꯆꯕꯅ ꯄꯥꯖꯕ ꯃꯇꯝ, ꯍꯣꯠꯅꯖꯕ ꯃꯇꯝꯗ ꯑꯁꯣꯏꯕ, ꯑꯔꯥꯛꯄ, ꯂꯠꯄ, ꯋꯥꯍꯩ ꯋꯥꯇꯥ ꯁꯣꯏꯕ ꯀꯌꯥꯃꯔꯨꯝ ꯌꯥꯎꯏ꯫ ꯃꯁꯤ ꯌꯥꯎꯔꯛꯄ ꯃꯇꯝꯗ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯅꯅꯕꯁꯨ ꯅꯣꯜꯂꯨꯛꯆꯔꯤ꯫ ꯄꯨꯟꯁꯤꯒꯤ ꯇꯥꯡꯀꯛ ꯑꯁꯤꯗ ꯊꯣꯛꯂꯤ ꯊꯧꯗꯣꯛ ꯀꯌꯥ, ꯑꯇꯥꯕ ꯃꯤꯒꯤ ꯊꯃꯣꯏꯅ ꯑꯁꯤꯒꯨꯝꯕ ꯊꯧꯗꯣꯛꯁꯤꯡ ꯑꯁꯤ ꯇꯥꯔꯛꯄ ꯃꯇꯝꯗ ꯈꯜꯂꯨꯗꯕ ꯀꯌꯥ ꯑꯃ, ꯊꯥꯖꯗꯕ ꯀꯌꯥ ꯑꯃ ꯑꯣꯏꯔꯛꯄ ꯀꯌꯥ ꯍꯥꯏꯕꯁꯤ ꯉꯁꯤꯒꯤ ꯋꯥꯔꯤꯁꯤꯗꯁꯨ ꯑꯗꯨꯃꯛ ꯊꯣꯛꯀꯅꯤ ꯍꯥꯏꯅ ꯊꯝꯖꯔꯤ꯫ ꯉꯁꯤꯒꯤ ꯀꯦꯁ ꯑꯁꯤ ꯀꯥꯁꯃꯤꯔꯗ ꯊꯣꯛꯈꯤꯕ ꯊꯧꯗꯣꯛ ꯑꯃꯈꯛꯅꯤ꯫ ꯏꯪ 2007꯫ ꯃꯐꯝ ꯑꯁꯤꯗ ꯃꯁꯛ ꯃꯇꯧ ꯐꯖꯕꯤ ꯂꯩꯁꯥꯕꯤ ꯅꯨꯄꯤ ꯑꯃ ꯂꯩꯔꯝꯃꯤ꯫ ꯃꯍꯥꯛꯀꯤ ꯃꯃꯤꯡ ꯃꯧꯒꯤꯅꯥ꯫ ꯂꯥꯏꯔꯤꯛ ꯂꯥꯏꯁꯨ ꯑꯗꯨꯃꯛ ꯍꯩꯕ ꯅꯨꯄꯤꯅꯤ꯫ ꯏꯃꯨꯡ ꯃꯅꯨꯡꯁꯨ ꯅꯨꯡꯉꯥꯏ ꯌꯥꯏꯐꯕ ꯏꯃꯨꯡ ꯃꯅꯨꯡꯅꯤ꯫ ꯑꯁꯨꯝꯅ ꯃꯍꯥꯛꯀꯤ ꯆꯍꯤ ꯃꯇꯥꯡ, ꯂꯨꯍꯣꯡꯕ ꯌꯥꯕꯒꯤ ꯆꯍꯤ ꯃꯇꯥꯡ ꯌꯧꯔꯛꯈꯤ꯫ ꯃꯍꯥꯛꯀꯤ ꯑꯄꯣꯛꯄꯅ ꯃꯍꯥꯛꯄꯨ ꯂꯨꯍꯣꯡꯅꯅꯕꯒꯤꯗꯃꯛ ꯁꯤꯜꯂꯝꯃꯤ꯫ ꯃꯁꯤꯗ ꯃꯣꯒꯤꯅꯥ ꯏꯃꯨꯡ ꯃꯅꯨꯡꯒꯤ ꯑꯄꯥꯝꯕꯁꯤ ꯃꯍꯥꯛꯁꯨ ꯀꯔꯤꯃꯠꯇ ꯍꯥꯏꯔꯝꯗꯦ꯫ ꯏꯃꯨꯡ ꯃꯅꯨꯡꯒꯤ ꯈ꯭ꯋꯥꯏꯗꯒꯤ ꯑꯄꯥꯝꯕ ꯑꯃꯗꯤ ꯃꯆꯥꯅꯨꯄꯤ ꯑꯁꯤ ꯄꯨꯂꯤꯁꯀꯤ ꯊꯕꯛ ꯇꯧꯕ, ꯑꯥꯔꯃꯤ ꯅꯠꯇ꯭ꯔꯒ ꯃꯤꯂꯤꯇꯔꯤꯒꯤ ꯏꯟꯇꯦꯂꯤꯖꯦꯟꯁꯇ ꯊꯕꯛ ꯇꯧꯕ ꯃꯤꯑꯣꯏ ꯑꯃꯗ ꯂꯨꯍꯣꯡꯕ ꯍꯥꯏꯕꯁꯤ ꯃꯍꯥꯛꯀꯤ ꯃꯄꯥꯅ ꯄꯥꯝꯂꯝꯃꯤ꯫ ꯋꯥꯐꯝ ꯑꯁꯤꯗ ꯃꯣꯒꯤꯅꯥꯅ ꯀꯔꯤꯒꯨꯝꯕ ꯑꯌꯦꯠꯄ ꯑꯃꯠꯇꯁꯨ ꯄꯤꯔꯝꯗꯦ꯫ ꯃꯍꯥꯛꯀꯤ ꯑꯄꯣꯛꯄꯅ ꯄꯥꯝꯂꯤꯕ ꯑꯗꯨ ꯃꯍꯥꯛꯅ ꯑꯗꯨꯃꯛ ꯌꯥꯖꯔꯝꯃꯤ꯫ ꯃꯁꯤꯒꯤ ꯃꯇꯨꯡꯗ ꯃꯆꯥꯅꯨꯄꯤꯒꯤ ꯅꯨꯄꯥ ꯃꯍꯥꯛꯀꯤ ꯑꯄꯣꯛꯄꯅ ꯌꯦꯡꯕ ꯍꯧꯈꯤꯔꯝꯃꯤ꯫ ꯃꯃꯩꯊꯪꯗ ꯃꯤꯂꯤꯇꯔꯤꯗ ꯊꯕꯛ ꯇꯧꯕ ꯇꯥꯔꯤꯞ ꯀꯧꯕ ꯃꯤꯑꯣꯏ ꯑꯃꯈꯛ ꯃꯈꯣꯏꯅ ꯈꯟꯈꯤ꯫ ꯂꯨꯍꯣꯡꯅꯕ ꯍꯥꯏꯕ ꯃꯇꯝꯗ ꯃꯣꯒꯤꯅꯥ ꯍꯥꯏꯔꯤꯕ ꯇꯥꯔꯤꯞ ꯍꯥꯏꯔꯤꯕ ꯃꯤꯑꯣꯏ ꯑꯁꯤ ꯄꯥꯝꯃꯤ ꯅꯠꯇ꯭ꯔꯒ ꯄꯥꯝꯗꯦ ꯍꯥꯏꯕ ꯀꯔꯤꯒꯨꯝꯕ ꯑꯃꯠꯇ ꯃꯍꯥꯛ ꯍꯥꯏꯔꯝꯗꯦ꯫ ꯃꯍꯥꯛꯀꯤ ꯑꯄꯣꯛꯄꯒꯤ ꯑꯄꯥꯝꯕꯗꯨꯃꯛ ꯃꯍꯥꯛ ꯇꯁꯦꯡꯅ ꯑꯗꯨꯃꯛ ꯌꯥꯔꯝꯃꯤ꯫ ꯂꯨꯍꯣꯡꯕ ꯑꯃꯒꯤ ꯂꯨꯍꯣꯡꯗ꯭ꯔꯤꯉꯩꯗ ꯆꯠꯅꯕꯤꯒꯤ ꯇꯧꯐꯝ ꯊꯣꯛꯄ ꯄꯨꯝꯅꯃꯛ ꯅꯤꯡꯊꯤꯖꯅ ꯄꯥꯡꯊꯣꯛꯄ ꯍꯧꯈꯤ꯫ ꯃꯁꯤꯒꯤ ꯃꯇꯨꯡꯗ ꯅꯨꯃꯤꯠ ꯈꯔꯅꯤ ꯂꯩꯔꯒ ꯂꯨꯍꯣꯡꯂꯝꯃꯤ꯫ ꯅꯨꯡꯉꯥꯏ ꯌꯥꯏꯐꯕ ꯏꯃꯨꯡ ꯑꯅꯤꯃꯛ ꯑꯣꯏꯕꯅ ꯌꯥꯝꯅ ꯆꯥꯎꯅ ꯂꯨꯍꯣꯡꯂꯝꯃꯤ꯫ ꯑꯃꯗꯤ ꯂꯨꯍꯣꯡꯂꯕ ꯃꯇꯨꯡ ꯃꯣꯒꯤꯅꯥ ꯑꯃꯗꯤ ꯇꯥꯔꯤꯞ ꯌꯥꯝꯅ ꯅꯨꯡꯁꯤꯅꯅ ꯂꯩꯔꯝꯃꯤ꯫ ꯑꯁꯨꯝꯅ ꯊꯥ 2-3 ꯑꯁꯤ ꯇꯞꯅ ꯇꯞꯅ ꯍꯧꯈꯤ꯫ ꯃꯁꯤꯒꯤ ꯃꯇꯨꯡꯗ ꯅꯣꯡꯃ ꯌꯨꯝꯗꯒꯤ ꯇꯥꯔꯤꯞ ꯍꯥꯏꯔꯤꯕ ꯃꯤꯑꯣꯏ ꯑꯁꯤ ꯊꯕꯛ ꯑꯃ ꯆꯠꯀꯅꯤ ꯍꯥꯏꯗꯨꯅ ꯊꯣꯛꯈꯤꯔꯝꯃꯤ꯫ ꯑꯗꯨꯕꯨ ꯃꯍꯥꯛ ꯑꯃꯨꯛ ꯍꯟꯅ ꯌꯨꯝꯗ ꯍꯜꯂꯛꯈꯤꯔꯝꯗꯦ꯫ ꯃꯍꯥꯛꯅ ꯍꯜꯂꯛꯇꯕꯗꯨꯗ ꯃꯣꯒꯤꯅꯥꯅ ꯃꯍꯥꯛꯀꯤ ꯈꯣꯡꯒꯨꯜ ꯂꯤꯅꯅꯕ ꯍꯣꯠꯅꯈꯤ ꯑꯃꯗꯤ ꯏꯃꯨꯡ ꯃꯅꯨꯡꯅꯁꯨ ꯀꯗꯥꯏꯗ ꯆꯠꯈ꯭ꯔꯕꯅꯣ ꯍꯥꯏꯗꯨꯅ ꯀꯣꯏꯊꯤ ꯊꯤꯔꯝꯃꯤ꯫ ꯃꯁꯤꯒꯤ ꯃꯇꯨꯡꯗ ꯄꯨꯂꯤꯁꯇ ꯀꯝꯄ꯭ꯂꯦꯟ ꯇꯧꯕ ꯇꯥꯈꯤ꯫ ꯀꯥꯁꯃꯤꯔ ꯍꯥꯏꯔꯤꯕ ꯂꯝꯗꯝ ꯑꯁꯤꯗ ꯑꯁꯤꯒꯨꯝꯕ ꯃꯤ ꯍꯜꯂꯛꯇꯕ, ꯃꯤ ꯐꯥꯕ, ꯔꯦꯞ ꯅꯠꯇ꯭ꯔꯒ ꯑꯇꯩ ꯑꯇꯩ ꯀꯦꯁꯁꯤꯡ ꯑꯁꯤ ꯀꯥꯁꯃꯤꯔ ꯍꯥꯏꯔꯤꯕ ꯃꯐꯝ ꯑꯁꯤꯗ ꯌꯥꯝꯅ ꯇꯥꯡꯅ ꯄꯨꯂꯤꯁꯇ ꯀꯦꯁ ꯂꯥꯛꯄ ꯑꯣꯏꯅ ꯊꯣꯛꯏ꯫ ꯀꯥꯁꯃꯤꯔꯒꯤ ꯄꯨꯂꯤꯁ ꯁ꯭ꯇꯦꯁꯟꯁꯤꯡꯗ ꯊꯣꯛꯂꯤꯕ ꯊꯧꯗꯣꯛꯇꯤ ꯑꯌꯥꯝꯕ ꯃꯇꯝꯗ ꯇꯦꯔꯣꯔꯤꯁꯅ ꯃꯤ ꯍꯥꯠꯂꯝꯂꯦ, ꯃꯤꯆꯝ ꯍꯥꯠꯂꯝꯂꯦ ꯍꯥꯏꯕꯒꯨꯝꯕ ꯑꯁꯤꯒꯨꯝꯕ ꯅꯠꯇꯅ ꯑꯇꯣꯞꯄ ꯀꯦꯁ ꯑꯃꯠꯇ ꯂꯩꯇꯦ ꯍꯥꯏꯕ ꯌꯥꯏ꯫ ꯍꯥꯏꯔꯤꯕ ꯆꯍꯤ ꯃꯇꯥꯡ ꯑꯁꯤꯗ ꯇꯣꯉꯥꯟ ꯇꯣꯉꯥꯟꯕ ꯏꯟꯗꯤꯌꯥꯒꯤ ꯃꯐꯝꯁꯤꯡꯗ ꯃꯁꯤꯡ ꯂꯥꯛꯉꯝꯗ꯭ꯔꯕ ꯀꯦꯁ ꯀꯌꯥ ꯃꯔꯨꯝꯅ ꯔꯦꯞ ꯅꯠꯇ꯭ꯔꯒ ꯑꯇꯩ ꯑꯇꯩ ꯈꯠꯅ ꯆꯩꯅꯕ, ꯊꯧꯗꯣꯛ ꯋꯥꯊꯣꯛ, ꯌꯨꯝ ꯏꯪꯈꯣꯜꯒꯤ ꯏꯪꯈꯣꯜ ꯃꯨꯟꯅꯕꯒꯤ ꯑꯇꯩ ꯑꯇꯩ ꯊꯧꯗꯣꯛ ꯀꯌꯥ ꯃꯔꯨꯝꯅ ꯄꯨꯂꯤꯁꯇ ꯀꯝꯄ꯭ꯂꯦꯟ ꯑꯃꯗꯤ ꯑꯁꯨꯝꯅ FIRꯒꯤ ꯔꯦꯖꯤꯁꯇꯥꯔꯅ ꯄꯤꯛ ꯊꯟꯕ ꯉꯥꯛꯇꯅꯤ꯫ ꯑꯗꯨꯕꯨ ꯀꯥꯁꯃꯤꯔ ꯍꯥꯏꯔꯤꯕ ꯃꯐꯝ ꯑꯁꯤꯗꯗꯤ ꯑꯁꯤꯒꯨꯝꯕ ꯊꯧꯗꯣꯛ ꯑꯁꯤꯗꯤ ꯌꯥꯝꯅ ꯇꯥꯡꯅ ꯄꯨꯂꯤꯁꯀꯤ ꯀꯦꯁꯇ ꯂꯩꯔꯝꯗꯦ꯫ ꯁꯤꯖꯔꯕꯁꯨ ꯇꯦꯔꯣꯔꯤꯁꯅ ꯃꯈꯣꯏꯕꯨ ꯍꯥꯠꯄꯅꯤ ꯍꯥꯏꯗꯨꯅ ꯑꯗꯨꯃꯛ ꯑꯁꯨꯝꯅ ꯈꯟꯅꯕ ꯉꯥꯛꯇꯅꯤ꯫ ꯑꯁꯨꯝꯅ ꯇꯉꯥꯏ ꯐꯗꯅ ꯑꯗꯨꯃꯛ ꯇꯥꯔꯤꯞ ꯃꯥꯡꯈꯤꯕ ꯑꯁꯤ ꯄꯨꯂꯤꯁꯇ ꯀꯝꯄ꯭ꯂꯦꯟ ꯇꯧꯈꯤ꯫ ꯃꯁꯤꯒꯤ ꯃꯇꯨꯡꯗ ꯄꯨꯂꯤꯁꯅ ꯊꯤꯕ ꯍꯧꯈꯤ꯫ ꯇꯥꯔꯤꯞꯀꯤ ꯂꯩꯐꯝ ꯈꯪꯈꯤꯗꯦ, ꯃꯍꯥꯛ ꯊꯤꯐꯝ ꯈꯪꯈꯤꯗꯦ꯫ ꯃꯁꯤꯒꯤ ꯃꯇꯨꯡꯗ ꯄꯨꯂꯤꯁꯅ ꯊꯤꯕ ꯃꯇꯝꯗ ꯖꯪꯒꯜ ꯑꯃꯗ ꯇꯥꯔꯤꯞꯀꯤ ꯑꯁꯤꯕ ꯍꯛꯆꯥꯡ ꯑꯣꯏꯅ ꯐꯪꯈꯤꯔꯝꯃꯤ꯫ ꯇꯥꯔꯤꯞꯀꯤ ꯑꯁꯤꯕ ꯍꯛꯆꯥꯡ ꯐꯪꯕꯗ ꯄꯨꯂꯤꯁꯅ ꯑꯉꯛꯄ ꯐꯥꯎꯈꯤ, ꯃꯔꯝꯗꯤ ꯃꯍꯥꯛꯀꯤ ꯃꯁꯥꯗ AK ꯔꯥꯏꯐꯜꯅ, AK-47ꯒꯤ ꯔꯥꯏꯐꯜꯅ ꯀꯥꯞꯂꯒ ꯍꯥꯠꯈꯤꯕꯒꯤ ꯃꯔꯨ ꯇꯣꯛꯅꯤꯡꯒ ꯂꯣꯏꯅꯅ ꯇꯥꯔꯝꯃꯤ꯫ ꯃꯁꯤꯒꯤ ꯃꯇꯨꯡꯗ ꯄꯨꯂꯤꯁꯅ ꯈꯟꯈꯤ ꯃꯗꯨꯗꯤ ꯀꯥꯞꯂꯤꯕ ꯅꯣꯡꯃꯩ ꯑꯁꯤ AK-47 ꯑꯗꯨ ꯑꯣꯏꯔꯕꯗꯤ AK-47 ꯍꯥꯏꯕ ꯔꯥꯏꯐꯜ ꯑꯁꯤ ꯀꯅꯥꯅ ꯄꯥꯏ? ꯍꯥꯟꯅꯗꯒꯤ ꯂꯥꯜꯍꯧꯕꯒꯤ ꯁꯃꯁ꯭ꯌꯥ ꯂꯩꯕ ꯑꯗꯨꯒꯨꯝꯕ ꯃꯐꯝ ꯑꯃ ꯑꯣꯏꯕꯅ ꯃꯐꯝ ꯑꯁꯤꯗ ꯂꯩꯕ ꯃꯤꯂꯤꯇꯦꯟꯠ ꯇꯦꯔꯣꯔꯤꯁꯅ ꯇꯧꯕ, ꯃꯈꯣꯏꯅ ꯐꯥꯔꯒ ꯃꯍꯥꯛꯅ ꯑꯥꯔꯃꯤ ꯑꯃ ꯑꯣꯏꯕꯅ ꯃꯔꯝ ꯑꯣꯏꯗꯨꯅ ꯃꯍꯥꯛꯄꯨ ꯁꯣꯏꯗꯅꯃꯛꯀꯤ ꯃꯗꯨꯒꯤ ꯃꯔꯝꯗꯨꯗꯒꯤ ꯍꯥꯠꯄ ꯑꯣꯏꯔꯝꯒꯅꯤ ꯍꯥꯏꯅ ꯈꯟꯈꯤ꯫ ꯄꯨꯂꯤꯁꯅ ꯊꯤꯖꯤꯟꯕ ꯍꯧꯈꯤ, ꯈꯣꯡꯒꯨꯜ ꯀꯌꯥ ꯂꯤꯈꯤ, ꯑꯗꯨꯕꯨ ꯇꯥꯔꯤꯞꯀꯤ ꯃꯁꯥꯗ AK-47 ꯔꯥꯏꯐꯜꯒꯤ ꯃꯔꯨꯅ ꯀꯥꯞꯇꯨꯅ ꯍꯥꯠꯈꯤꯕꯅꯤꯅ ꯃꯍꯥꯛ ꯁꯣꯏꯗꯅꯃꯛꯀꯤ ꯇꯦꯔꯣꯔꯤꯁꯅ ꯍꯥꯠꯄꯅꯤ ꯍꯥꯏꯗꯨꯅ ꯃꯈꯣꯏꯅ ꯁꯔꯀꯥꯔꯗ ꯔꯤꯄꯣꯔꯠ ꯑꯃ ꯂꯥꯟꯈꯠꯈꯤ꯫ ꯃꯁꯤꯒꯤ ꯃꯇꯨꯡꯗ ꯁꯔꯀꯥꯔꯅ ꯑꯁꯨꯝꯅ ꯑꯥꯔꯃꯤ ꯑꯣꯏꯕ ꯃꯤꯑꯣꯏ ꯑꯃ ꯂꯥꯜꯍꯧꯕꯅ ꯅꯣꯡꯃꯩꯅ ꯀꯥꯞꯇꯨꯅ ꯍꯥꯠꯂꯕꯗꯤ ꯃꯈꯣꯏꯒꯤ ꯏꯃꯨꯡ ꯃꯅꯨꯡ ꯑꯗꯨꯗ ꯂꯩꯈꯤꯗꯕ ꯑꯗꯨꯒꯤ ꯂꯨꯄꯥ ꯂꯥꯈ 13 ꯄꯤꯅꯅꯕꯒꯤꯗꯃꯛ ꯑꯣꯔꯗꯔ ꯊꯣꯛꯈꯤ꯫ ꯑꯃꯗꯤ ꯃꯣꯒꯤꯅꯥ ꯍꯥꯏꯔꯤꯕ ꯃꯍꯥꯛꯀꯤ ꯂꯣꯏꯅꯕꯤ ꯑꯁꯤꯗ ꯂꯨꯄꯥ ꯂꯥꯈ 13 ꯂꯩꯉꯥꯛꯀꯤ ꯃꯥꯏꯀꯩꯗꯒꯤ ꯄꯤꯈꯤꯔꯝꯃꯤ꯫ ꯑꯃꯔꯣꯝꯗ ꯂꯨꯍꯣꯡꯕꯗ ꯉꯥꯏꯔꯤꯕ ꯃꯣꯒꯤꯅꯥ ꯂꯨꯈ꯭ꯔꯥꯕꯤ ꯑꯣꯏꯈꯤ꯫ ꯃꯇꯝ ꯑꯗꯨꯗ ꯃꯄꯥꯅ ꯃꯣꯒꯤꯅꯥ ꯂꯨꯍꯣꯡꯕꯗ ꯉꯥꯏꯔꯤꯕꯅꯤꯅ ꯃꯍꯥꯛꯀꯤ ꯍꯤꯡꯒꯗꯕ ꯄꯨꯟꯁꯤ ꯑꯁꯤ ꯌꯥꯝꯅ ꯋꯥꯠꯂꯤ꯫ ꯑꯗꯨ ꯑꯣꯏꯔꯕꯗꯤ ꯃꯍꯥꯛ ꯌꯨꯝꯗ ꯍꯜꯂꯛꯇꯨꯅ ꯑꯃꯨꯛ ꯂꯩꯅꯅꯕꯒꯤꯗꯃꯛ ꯃꯍꯥꯛꯀꯤ ꯃꯅꯦꯝ ꯃꯀꯨꯗ ꯍꯥꯏꯖꯈꯤ꯫ ꯃꯇꯝ ꯑꯗꯨꯗ ꯃꯅꯦꯝ ꯃꯀꯨꯅꯁꯨ ꯂꯨꯍꯣꯡꯕꯗ ꯉꯥꯏꯔꯤꯕꯅꯤꯅ ꯃꯍꯥꯛꯀꯤ ꯄꯨꯟꯁꯤ ꯑꯁꯤ ꯃꯥꯡꯂꯣꯝꯗ ꯆꯠꯀꯗꯕ ꯌꯥꯝꯅ ꯋꯥꯠꯄ ꯃꯔꯝꯅ ꯌꯨꯝꯗ ꯍꯟꯈꯤꯅꯕ ꯍꯥꯏꯕꯗ ꯃꯈꯣꯏꯅ ꯑꯊꯤꯡꯕ ꯀꯔꯤꯃꯠꯇ ꯄꯤꯔꯝꯗꯦ꯫ ꯃꯁꯤꯒꯤ ꯃꯇꯨꯡꯗ ꯃꯣꯒꯤꯅꯥꯒꯤ ꯑꯄꯣꯛꯄꯅ ꯃꯇꯝ ꯈꯔ ꯂꯩꯔꯕ ꯃꯇꯨꯡꯗ ꯃꯆꯥꯅꯨꯄꯤꯗ ꯑꯃꯨꯛ ꯍꯟꯅ ꯂꯨꯍꯣꯡꯅꯅꯕꯒꯤ ꯋꯥꯐꯝ ꯍꯧꯗꯣꯛꯂꯝꯃꯤ꯫ ꯃꯇꯝ ꯑꯗꯨꯗ ꯃꯣꯒꯤꯅꯥ ꯌꯥꯅꯤꯡꯗꯕ ꯃꯍꯥꯛ ꯍꯥꯏꯔꯝꯗꯦ꯫ ꯃꯁꯤꯒꯤ ꯃꯇꯨꯡꯗ ꯃꯣꯒꯤꯅꯥꯒꯤ ꯃꯄꯥꯅ ꯃꯤꯂꯤꯇꯔꯤꯒꯤ ꯏꯟꯇꯦꯂꯤꯖꯦꯟꯁꯇ ꯊꯕꯛ ꯇꯧꯕ ꯇꯁꯕꯤꯔ ꯃꯥꯂꯤꯛ ꯀꯧꯕ ꯃꯤꯑꯣꯏ ꯑꯃ ꯑꯃꯨꯛ ꯊꯤꯈꯤꯔꯝꯃꯤ꯫ ꯃꯇꯝ ꯑꯗꯨꯗ ꯃꯆꯥꯅꯨꯄꯤꯒꯤ ꯊꯣꯛꯈꯤꯕ ꯊꯧꯗꯣꯛꯁꯤꯡ ꯑꯁꯤ ꯄꯨꯝꯅꯃꯛ ꯃꯈꯣꯏꯗ ꯋꯥꯔꯤ ꯍꯥꯏꯈꯤ꯫ ꯏꯃꯨꯡ ꯃꯅꯨꯡꯗ ꯋꯥꯔꯤ ꯑꯁꯤ ꯈꯪꯍꯟꯈꯤ꯫ ꯃꯁꯤꯒꯤ ꯃꯇꯨꯡꯗ ꯇꯁꯕꯤꯔ ꯃꯥꯂꯤꯛ ꯍꯥꯏꯔꯤꯕ ꯃꯤꯑꯣꯏ ꯑꯁꯤꯅ ꯀꯔꯤꯒꯨꯝꯕ ꯑꯃꯠꯇ ꯃꯍꯥꯛꯀꯤ ꯅꯨꯡꯉꯥꯏꯇꯕ ꯂꯩꯈꯤꯗꯦ꯫ ꯇꯁꯦꯡꯅꯃꯛꯀꯤ ꯃꯁꯛ ꯃꯇꯧ ꯐꯖꯔꯕꯤ ꯃꯣꯒꯤꯅꯥ ꯏꯃꯨꯡ ꯃꯅꯨꯡꯅꯁꯨ ꯃꯃꯧ ꯑꯣꯏꯕ ꯑꯗꯨꯃꯛ ꯄꯥꯝꯂꯝꯃꯤ꯫ ꯂꯣꯏꯅꯅ ꯇꯁꯕꯤꯔ ꯃꯥꯂꯤꯛ ꯍꯥꯏꯔꯤꯕ ꯃꯤꯑꯣꯏ ꯑꯁꯤꯅꯁꯨ ꯃꯣꯒꯤꯅꯥꯕꯨ ꯄꯥꯝꯂꯝꯃꯤ꯫ ꯃꯁꯤꯒꯤ ꯃꯇꯨꯡꯗ ꯂꯨꯍꯣꯡꯅꯅꯕꯒꯤꯗꯃꯛ ꯍꯥꯏꯅꯈꯤꯔꯝꯃꯤ꯫ ꯃꯇꯝ ꯂꯦꯞꯅꯈꯤ꯫ ꯂꯨꯍꯣꯡꯕ ꯑꯃꯒꯤ ꯆꯠꯅꯕꯤ ꯄꯨꯝꯅꯃꯛ ꯅꯤꯡꯊꯤꯖꯅ ꯄꯥꯡꯊꯣꯛꯈꯤꯔꯝꯃꯤ꯫ ꯑꯁꯨꯝꯅ ꯊꯥ 4-5 ꯑꯃꯨꯛ ꯍꯧꯈꯤꯔꯝꯃꯤ꯫ ꯃꯁꯤꯒꯤ ꯃꯇꯨꯡꯗ ꯆꯞ ꯃꯥꯟꯅꯕ ꯊꯧꯗꯣꯛꯇ ꯊꯥ 4-5 ꯂꯩꯔꯕ ꯃꯇꯨꯡꯗ ꯌꯨꯝꯗꯒꯤ ꯊꯣꯛꯈꯤꯕ ꯑꯁꯤꯗꯒꯤ ꯑꯃꯨꯛ ꯍꯟꯅ ꯍꯜꯂꯛꯈꯤꯗꯦ꯫ ꯃꯃꯥꯡꯗ ꯊꯣꯛꯈꯤꯕ ꯊꯧꯗꯣꯛ ꯑꯗꯨꯒ ꯆꯞ ꯃꯥꯟꯅꯅ ꯇꯁꯕꯤꯔ ꯃꯥꯂꯤꯛꯁꯨ ꯃꯐꯝ ꯑꯃꯗ AK ꯔꯥꯏꯐꯜꯅ ꯀꯥꯞꯇꯨꯅ ꯃꯍꯥꯛ ꯍꯥꯠꯂꯒ ꯍꯨꯟꯗꯣꯛꯂꯝꯈꯤ꯫ ꯑꯉꯛꯄ ꯊꯧꯗꯣꯛ ꯑꯃ ꯑꯣꯏꯈꯤ꯫ ꯑꯍꯥꯟꯕ ꯃꯌꯨꯝ ꯄꯥꯟꯕ ꯅꯨꯄꯥ ꯑꯗꯨꯁꯨ ꯑꯥꯔꯃꯤ ꯑꯣꯏꯕ, ꯂꯣꯏꯅꯅ ꯖꯪꯒꯜꯗ AK ꯔꯥꯏꯐꯜꯅ ꯀꯥꯞꯇꯨꯅ ꯍꯨꯟꯗꯣꯛꯂꯝꯕ꯫ ꯃꯇꯝ ꯈꯔ ꯂꯩꯔꯒ ꯂꯨꯍꯣꯡꯈꯤꯕ ꯇꯁꯕꯤꯔ ꯃꯥꯂꯤꯛꯁꯨ ꯊꯥ 4-5 ꯂꯩꯃꯤꯟꯅꯔꯕ ꯃꯇꯨꯡꯗ ꯌꯨꯝꯗꯒꯤ ꯊꯣꯛꯈꯤꯕꯗ AK ꯔꯥꯏꯐꯜꯅ ꯀꯥꯞꯇꯨꯅ ꯍꯥꯠꯂꯝꯕ꯫ ꯊꯧꯗꯣꯛꯁꯤꯡ ꯑꯁꯤꯗ ꯄꯨꯂꯤꯁꯅ ꯑꯉꯛꯄ ꯑꯣꯏꯈꯤ, ꯊꯤꯖꯤꯟꯕ ꯍꯧꯈꯤ꯫ ꯑꯗꯨꯕꯨ ꯊꯤꯖꯤꯟꯕ ꯌꯥꯕ ꯊꯤꯖꯤꯜꯂꯕꯁꯨ ꯑꯇꯣꯞꯄ ꯃꯔꯝ ꯑꯃꯠꯇ ꯂꯩꯇꯕ ꯃꯔꯝꯅ ꯇꯁꯕꯤꯔ ꯃꯥꯂꯤꯛ ꯍꯥꯏꯔꯤꯕ ꯃꯤꯑꯣꯏ ꯑꯁꯤꯁꯨ ꯏꯟꯇꯤꯂꯤꯖꯦꯟ ꯑꯣꯏꯕ ꯃꯔꯝꯅ ꯅꯣꯡꯃꯩꯅ ꯀꯥꯞꯇꯨꯅ ꯍꯥꯠꯄ ꯑꯣꯏꯔꯝꯒꯅꯤ ꯍꯥꯏꯕ ꯋꯥꯐꯝ ꯑꯁꯤ ꯆꯞ ꯃꯥꯟꯅꯅ ꯄꯨꯂꯤꯁꯀꯤ ꯃꯥꯏꯀꯩꯗꯒꯤ ꯆꯦ ꯂꯥꯡꯈꯠꯈꯤ꯫ ꯑꯁꯨꯝꯅ ꯂꯩꯈꯤꯗ꯭ꯔꯕ ꯑꯁꯤꯒꯤꯗꯃꯛꯇ ꯃꯍꯥꯛꯀꯤ ꯅꯨꯄꯤ ꯂꯩꯍꯧꯔꯤꯕ ꯃꯣꯒꯤꯅꯥꯗ ꯂꯩꯉꯥꯛꯅ ꯂꯨꯄꯥ ꯂꯥꯈ 15 ꯄꯤꯅꯅꯕꯒꯤꯗꯃꯛ ꯑꯃꯨꯛ ꯍꯟꯅ ꯂꯩꯉꯥꯛꯀꯤ ꯃꯥꯏꯀꯩꯗꯒꯤ ꯑꯣꯔꯗꯔ ꯊꯣꯛꯈꯤꯔꯝꯃꯤ꯫ ꯑꯗꯨꯕꯨ ꯍꯥꯏꯔꯤꯕ ꯑꯁꯤ ꯃꯈꯣꯏꯒꯤ ꯏꯃꯨꯡ ꯃꯅꯨꯡꯗ ꯆꯦꯛ ꯃꯅꯥ ꯑꯁꯤ ꯁꯤꯟꯅꯗ꯭ꯔꯤꯉꯩꯒꯤ ꯃꯇꯝꯗ ꯊꯧꯗꯣꯛ ꯑꯃ ꯊꯣꯛꯂꯛꯈꯤ꯫ ꯊꯧꯗꯣꯛ ꯑꯁꯤꯗꯒꯤ ꯊꯣꯛꯂꯤꯕ, ꯃꯃꯥꯡꯗ ꯊꯣꯛꯈꯤꯕ ꯊꯧꯗꯣꯛ ꯑꯗꯨꯒ ꯃꯅꯤꯡꯗ ꯊꯣꯛꯂꯛꯂꯤꯕ ꯊꯧꯗꯣꯛ ꯑꯁꯤꯒꯤ ꯃꯇꯥꯡꯗ ꯋꯥꯐꯝ ꯑꯃꯈꯛ ꯂꯥꯛꯄ ꯍꯧꯈꯤ꯫ ꯃꯗꯨꯗꯤ ꯃꯇꯝ ꯈꯔ ꯑꯁꯤꯒꯤ ꯃꯅꯨꯡꯗ ꯔꯟꯖꯤꯠ ꯁꯤꯡ ꯀꯧꯕ ꯑꯃꯒ ꯃꯨꯁꯇꯐꯥ ꯀꯧꯕ ꯃꯤꯑꯣꯏ ꯑꯅꯤꯈꯛ ꯍꯨꯔꯥꯟꯕꯒꯤ ꯆꯥꯔꯖꯇ ꯃꯈꯣꯏ ꯐꯥꯈꯤ꯫ ꯃꯐꯝ ꯑꯗꯨꯗ ꯂꯩꯕ ꯄꯨꯂꯤꯁ ꯁ꯭ꯇꯦꯁꯟꯒꯤ ꯄꯨꯂꯤꯁꯀꯤ ꯃꯤꯑꯣꯏꯁꯤꯡ ꯑꯗꯨꯅ ꯔꯟꯖꯤꯠ ꯁꯤꯡ ꯑꯃꯗꯤ ꯃꯨꯁꯇꯐꯥ ꯐꯨ ꯆꯩꯗꯨꯅ ꯃꯈꯣꯏꯅ ꯍꯨꯔꯥꯟꯈꯤꯕ ꯄꯣꯠ ꯆꯩꯒꯤ ꯃꯔꯝꯗ ꯍꯪꯈꯤ꯫ ꯑꯗꯨꯕꯨ ꯍꯨꯔꯥꯟꯈꯤꯕ ꯄꯣꯠ ꯆꯩꯁꯤꯡ ꯑꯗꯨ ꯃꯊꯪ ꯃꯊꯪ ꯍꯥꯏꯗꯣꯔꯛꯂꯕ ꯃꯇꯨꯡꯗ ꯑꯇꯣꯞꯄ ꯀꯔꯤ ꯀꯔꯤ ꯀꯦꯁꯇ ꯆꯦꯟꯅꯕꯒꯦ ꯍꯥꯏꯗꯨꯅ ꯄꯨꯂꯤꯁꯅ ꯃꯈꯣꯏ ꯌꯥꯝ ꯊꯤꯅ ꯐꯨꯈꯤꯔꯝꯃꯤ꯫ ꯃꯁꯤꯒꯤ ꯃꯈꯥ ꯇꯥꯔꯛꯄꯗ ꯃꯈꯣꯏꯅ ꯍꯨꯔꯥꯟꯈꯤꯕ ꯄꯣꯠꯂꯝꯁꯤꯡ ꯑꯗꯨꯒꯤ ꯋꯥꯐꯝ ꯅꯠꯇꯅ ꯃꯃꯥꯡꯗ ꯊꯣꯛꯈꯤꯕ ꯊꯧꯗꯣꯛ ꯑꯅꯤꯈꯛꯀꯤ ꯃꯇꯥꯡꯗ ꯍꯨꯔꯥꯟꯕ ꯑꯅꯤ ꯑꯁꯤꯅ ꯃꯊꯪ ꯃꯊꯪ ꯍꯥꯏꯗꯣꯔꯛꯈꯤ꯫ ꯃꯗꯨꯗꯤ ꯆꯍꯤ ꯑꯁꯤꯒꯤ ꯃꯅꯨꯡꯗ ꯇꯁꯕꯤꯔ ꯃꯥꯂꯤꯛ ꯀꯧꯕ ꯃꯤꯑꯣꯏ ꯑꯃ ꯑꯃꯗꯤ ꯇꯥꯔꯤꯕ ꯀꯧꯕ ꯃꯤꯑꯣꯏ ꯑꯃ ꯃꯈꯣꯏꯅ AK-47ꯅ ꯅꯣꯡꯃꯩꯅ ꯀꯥꯞꯇꯨꯅ ꯍꯥꯠꯈꯤ ꯍꯥꯏꯕ ꯋꯥꯐꯝ ꯑꯃꯈꯛ ꯍꯥꯏꯔꯛꯈꯤ꯫ ꯃꯇꯝ ꯑꯗꯨꯗ ꯄꯨꯂꯤꯁꯅ ꯊꯥꯖꯕ ꯉꯝꯈꯤꯗꯦ, ꯀꯔꯤꯅꯣ ꯊꯣꯛꯂꯤꯕ ꯊꯧꯗꯣꯛꯁꯦ ꯍꯥꯏꯗꯨꯅ ꯃꯈꯣꯏ ꯑꯉꯛꯄ ꯑꯣꯏꯈꯤ꯫ ꯑꯗꯨꯕꯨ ꯋꯥꯐꯝ ꯑꯁꯤ ꯃꯈꯣꯏꯅ ꯃꯨꯟꯅ ꯅꯩꯅꯗꯨꯅ ꯑꯃꯨꯛ ꯈꯟꯅꯈꯤ, ꯃꯈꯣꯏꯅ ꯍꯥꯏꯖꯤꯜꯂꯤꯕ꯭ꯔꯥ ꯍꯥꯏꯗꯨꯅ ꯑꯃꯨꯛ ꯈꯟꯈꯤ꯫ ꯃꯁꯤꯒꯤ ꯃꯇꯨꯡꯗ ꯄꯨꯂꯤꯁꯀꯤ ꯆꯩꯐꯨ ꯌꯥꯝꯅ ꯀꯟꯅ ꯁꯤꯖꯤꯟꯅꯗꯨꯅ ꯑꯁꯦꯡꯕ ꯋꯥꯐꯝꯁꯤꯡ ꯑꯗꯨ ꯑꯃꯨꯛ ꯍꯟꯅ ꯃꯆꯤꯟ ꯍꯪꯈꯤ꯫ ꯃꯁꯤꯒꯤ ꯃꯇꯨꯡꯗ ꯃꯈꯣꯏꯅ ꯍꯥꯏꯔꯛꯄꯒꯤ ꯃꯇꯨꯡ ꯏꯟꯅ ꯑꯕꯗꯨꯜ ꯔꯥꯁꯤꯗ ꯈꯥꯟ ꯀꯧꯕ ꯑꯃꯗꯤ ꯃꯣꯒꯤꯅꯥ ꯀꯧꯕ ꯅꯨꯄꯤ ꯑꯃꯒꯅ ꯍꯥꯏꯔꯤꯕ ꯊꯧꯗꯣꯛ ꯑꯁꯤ ꯃꯈꯣꯏꯗ ꯄꯥꯡꯊꯣꯛꯅꯅꯕꯒꯤꯗꯃꯛ ꯃꯈꯣꯏꯗ ꯁꯦꯜ ꯄꯤꯔꯛꯈꯤ ꯍꯥꯏꯕ ꯋꯥꯐꯝ ꯍꯥꯏꯔꯛꯈꯤ꯫ ꯊꯧꯗꯣꯛ ꯑꯁꯤꯒꯤꯗꯃꯛ ꯃꯈꯣꯏꯗ ꯁꯨꯄꯥꯔꯤ ꯌꯥꯝꯅ ꯆꯥꯎꯅ ꯄꯤꯈꯤ ꯑꯃꯗꯤ ꯃꯈꯣꯏꯅ ꯄꯥꯡꯊꯣꯛꯈꯤ ꯍꯥꯏꯕ ꯋꯥꯐꯝꯁꯤꯅꯤ꯫ ꯑꯁꯨꯝꯅ ꯃꯈꯣꯏꯅ AK-47 rifle ꯑꯃ ꯄꯥꯏꯗꯨꯅ ꯍꯥꯏꯔꯤꯕ ꯑꯁꯤ ꯇꯦꯔꯣꯔꯤꯁꯅ ꯍꯥꯠꯄ ꯃꯥꯟꯅꯅꯕ ꯑꯃꯗꯤ ꯃꯁꯤꯒꯤ ꯃꯇꯨꯡꯗ ꯄꯨꯂꯤꯁꯅ ꯇꯦꯔꯣꯔꯤꯁꯅ ꯃꯈꯣꯏꯕꯨ ꯍꯥꯠꯂꯕꯗꯤ ꯏꯃꯨꯡ ꯃꯅꯨꯡ ꯑꯗꯨꯗ ꯁꯦꯜ ꯌꯥꯝꯅ ꯆꯥꯎꯅ ꯄꯤꯔꯛꯀꯅꯤ ꯍꯥꯏꯕꯁꯤ ꯊꯥꯖꯈꯤ꯫ ꯋꯥꯐꯝ ꯑꯁꯤ ꯑꯕꯗꯨꯜ ꯔꯥꯁꯤꯗ ꯈꯥꯟ ꯑꯃꯗꯤ ꯃꯣꯒꯤꯅꯥ ꯍꯥꯏꯔꯤꯕ ꯑꯁꯤꯅ ꯃꯈꯣꯏꯗ ꯆꯥꯎꯅ ꯄꯩꯁꯥ ꯄꯤꯔꯛꯄꯗꯒꯤ ꯊꯧꯗꯣꯛ ꯑꯁꯤ ꯊꯣꯛꯈꯤꯕꯅꯤ ꯍꯥꯏꯕ ꯋꯥꯐꯝ ꯍꯥꯏꯈꯤ꯫ ꯄꯨꯂꯤꯁꯅ ꯋꯥꯐꯝ ꯑꯁꯤ ꯇꯥꯔꯕ ꯃꯇꯨꯡꯗ ꯑꯕꯗꯨꯜ ꯔꯥꯁꯤꯗ ꯈꯥꯟ ꯍꯥꯏꯔꯤꯕ ꯃꯣꯒꯤꯅꯥꯒꯤ ꯑꯄꯣꯛꯄ ꯃꯄꯥ ꯑꯁꯤꯒ ꯃꯣꯒꯤꯅꯥꯒ ꯄꯨꯟꯅ ꯐꯥꯈꯤꯔꯝꯃꯤ꯫ ꯃꯈꯣꯏꯗ ꯋꯥ ꯍꯪꯈꯤꯔꯝꯃꯤ꯫ ꯑꯁꯨꯝꯅ ꯃꯈꯣꯏꯗ ꯋꯥ ꯍꯪꯕ ꯃꯇꯝꯗ ꯑꯍꯥꯟꯕꯗꯗꯤ ꯃꯈꯣꯏ ꯀꯔꯤꯃꯠꯇ ꯌꯥꯎꯗꯦ ꯍꯥꯏꯗꯨꯅ ꯑꯅꯤꯔꯛ ꯂꯨꯍꯣꯡꯂꯕꯤ ꯃꯣꯒꯤꯅꯥ ꯑꯃꯗꯤ ꯃꯍꯥꯛꯀꯤ ꯑꯄꯣꯛꯄ ꯑꯕꯗꯨꯜ ꯔꯥꯁꯤꯗ ꯆꯦꯟꯈꯤꯔꯝꯃꯤ꯫ ꯑꯗꯨꯕꯨ ꯆꯤꯡꯅꯕ ꯂꯩꯔꯕꯅꯤꯅ ꯃꯈꯣꯏꯒꯤ ꯃꯤ ꯑꯅꯤ ꯐꯥꯗꯨꯅ ꯋꯥꯍꯪ ꯄꯥꯎꯍꯪ ꯇꯧꯕꯗ ꯑꯁꯦꯡꯕ ꯈꯔ ꯍꯥꯏꯗꯣꯔꯛꯄꯅ ꯃꯈꯣꯏꯗ ꯑꯀꯟꯕ ꯏꯟꯇꯔꯣꯒꯦꯁꯟ ꯆꯠꯊꯈꯤ꯫ ꯃꯁꯤꯒꯤ ꯃꯇꯨꯡꯗ ꯃꯆꯥꯅꯨꯄꯤ ꯑꯁꯤꯒ ꯑꯕꯗꯨꯜ ꯔꯥꯁꯤꯗ ꯈꯥꯟꯒꯅ ꯍꯥꯏꯔꯤꯕ ꯋꯥꯐꯝ ꯑꯁꯤ ꯌꯥꯔꯛꯈꯤꯔꯝꯃꯤ꯫ ꯀꯔꯤꯒꯤꯗꯃꯛ ꯊꯧꯑꯣꯡ ꯑꯁꯤ ꯆꯠꯊꯔꯤꯕꯅꯣ ꯍꯥꯏꯕ ꯃꯇꯝꯗ, ꯑꯕꯗꯨꯜ ꯔꯥꯁꯤꯗ ꯈꯥꯟ ꯌꯥꯝꯅ ꯅꯨꯡꯉꯥꯏ ꯌꯥꯏꯐꯕ ꯏꯃꯨꯡ ꯑꯃꯅꯤ, ꯑꯗꯨꯕꯨ ꯃꯈꯣꯏꯅ ꯃꯆꯥꯅꯨꯄꯤꯒꯤꯗꯃꯛ ꯁꯦꯜ ꯇꯥꯟꯕ ꯄꯥꯝꯈꯤ꯫ ꯃꯁꯤ ꯈꯛꯇ ꯅꯠꯇꯅ ꯑꯍꯨꯝꯁꯨꯕ ꯂꯨꯍꯣꯡꯕ ꯑꯃꯁꯨ ꯄꯥꯡꯊꯣꯛꯅꯅꯕꯒꯤꯗꯃꯛ ꯑꯕꯗꯨꯜ ꯔꯥꯁꯤꯗ ꯈꯥꯟꯅ ꯑꯇꯣꯞꯄ ꯑꯥꯔꯃꯤ ꯑꯣꯏꯕ ꯅꯨꯄꯥ ꯑꯃꯁꯨ ꯌꯦꯡꯂꯨꯅꯅꯕꯒꯤ ꯁꯦꯝ ꯁꯥꯕ ꯂꯣꯏꯔꯝꯂꯦ ꯍꯥꯏꯕ ꯋꯥꯐꯝ ꯑꯁꯤ ꯈꯪꯂꯛꯈꯤ꯫ ꯃꯁꯤꯒꯤ ꯃꯇꯨꯡꯗ ꯑꯥꯔꯃꯤꯒꯤ ꯃꯤꯑꯣꯏ ꯑꯃ, ꯄꯨꯂꯤꯁꯀꯤ ꯃꯤꯑꯣꯏ ꯑꯃ ꯇꯦꯔꯣꯔꯤꯁꯅ ꯍꯥꯠꯂꯕꯗꯤ ꯂꯩꯍꯧꯔꯤꯕ ꯃꯍꯥꯛꯀꯤ ꯅꯨꯄꯤ ꯑꯗꯨꯗ ꯁꯦꯜ ꯆꯥꯎꯅ ꯄꯤ ꯍꯥꯏꯕꯁꯤ, ꯃꯁꯤꯒꯤ ꯐꯣꯔꯃꯦꯠ ꯑꯁꯤ ꯃꯍꯥꯛꯅ ꯈꯪꯕꯗꯒꯤ ꯃꯍꯥꯛꯀꯤ ꯃꯆꯥꯅꯨꯄꯤꯒ ꯃꯍꯥꯛꯀ ꯃꯥꯟꯅꯔꯒ ꯍꯥꯏꯔꯤꯕ ꯊꯧꯑꯣꯡ ꯑꯁꯤ ꯆꯠꯊꯕꯅꯤ ꯍꯥꯏꯕ ꯋꯥꯐꯝ ꯍꯥꯏꯔꯛꯈꯤ꯫ ꯃꯤꯑꯣꯏ ꯑꯅꯤ ꯍꯥꯠꯄ ꯑꯁꯤꯒꯤ ꯈꯨꯖꯤꯜ ꯊꯧꯔꯥꯡꯗ ꯌꯥꯎꯕꯒꯤꯗꯃꯛ ꯃꯄꯥ ꯃꯆꯥ ꯐꯥꯗꯨꯅ ꯑꯕꯗꯨꯜ ꯔꯥꯁꯤꯗ ꯖꯦꯜꯗ ꯂꯩꯔꯤ, ꯂꯣꯏꯅꯅ ꯃꯣꯒꯤꯅꯥꯁꯨ ꯖꯦꯜꯗ ꯂꯩꯔꯤ꯫ ꯉꯁꯤꯒꯤ ꯀꯦꯁ ꯑꯁꯤ ꯑꯁꯤꯅꯤ꯫ ꯑꯁꯨꯝꯅ ꯃꯆꯥꯅꯨꯄꯤꯕꯨ ꯈꯨꯠꯂꯥꯏ ꯑꯣꯏꯅ ꯁꯤꯖꯤꯟꯅꯔꯒ ꯑꯥꯔꯃꯤꯗ ꯂꯨꯍꯣꯡꯍꯜꯂꯒ ꯃꯈꯣꯏꯅ ꯈꯨꯅꯦꯛ ꯑꯃ ꯇꯧꯔꯒ ꯅꯣꯡꯃꯩꯅ ꯀꯥꯞꯇꯨꯅ ꯍꯥꯠꯇꯣꯛꯂꯕ ꯃꯇꯨꯡꯗ ꯑꯍꯥꯟꯕꯗ ꯂꯨꯄꯥ ꯂꯥꯈ 13, ꯑꯅꯤꯁꯨꯕꯒꯤ ꯂꯨꯄꯥ ꯂꯥꯈ 15꯫ ꯑꯗꯨꯕꯨ ꯂꯥꯏꯕꯛ ꯊꯤꯕꯗꯒꯤ ꯀꯦꯁ ꯑꯁꯤꯅ ꯑꯅꯤꯁꯨꯕꯒꯤ ꯄꯩꯁꯥ ꯐꯪꯈꯤꯗꯦ꯫ ꯈꯨꯖꯤꯜ ꯊꯧꯔꯥꯡ ꯑꯁꯤꯗ ꯃꯄꯥ ꯃꯆꯥꯅ ꯁꯤꯟꯈꯤꯕ ꯑꯁꯤ ꯑꯇꯥꯕ ꯃꯤꯑꯣꯏꯁꯤꯡꯒꯤ ꯊꯃꯣꯏꯗ ꯑꯉꯛꯄ ꯋꯥꯐꯝ ꯑꯃ ꯑꯣꯏꯈꯤ꯫ ꯃꯆꯥꯅꯨꯄꯤꯕꯨ ꯈꯨꯠꯂꯥꯏ ꯑꯣꯏꯅ ꯁꯤꯖꯤꯟꯅꯗꯨꯅ ꯑꯁꯨꯝꯅ ꯑꯥꯔꯃꯤ ꯑꯣꯏꯕ ꯃꯤꯂꯤꯇꯔꯤꯒꯤ ꯏꯟꯇꯦꯂꯤꯖꯦꯟꯇ ꯊꯕꯛ ꯇꯧꯕ ꯃꯤꯑꯣꯏꯁꯤꯡ ꯈꯟ ꯈꯟꯗꯨꯅ ꯅꯝꯗꯨꯅ ꯂꯨꯍꯣꯡꯍꯜꯂꯒ ꯄꯨꯟꯁꯤꯒꯤ ꯂꯨꯔꯕ ꯈꯣꯡꯊꯥꯡ ꯑꯃꯗ ꯁꯦꯜ ꯇꯥꯟꯕꯒꯤ ꯃꯄꯥ ꯃꯆꯥꯅ ꯆꯠꯊꯈꯤꯕ ꯋꯥꯈꯜꯂꯣꯟ ꯑꯗꯨꯗ ꯉꯁꯤꯁꯨ ꯚꯥꯔꯠ ꯑꯁꯤꯗ ꯂꯩꯔꯤꯕ ꯃꯤꯑꯣꯏ ꯄꯨꯝꯅꯃꯛꯅ ꯑꯉꯛꯄ ꯑꯣꯏꯔꯤ꯫ ꯇꯥꯕꯤꯔꯤꯕꯁꯤꯡꯅꯁꯨ ꯊꯃꯣꯏꯗ ꯀꯔꯤ ꯐꯥꯎꯕꯤꯕꯒꯦ? ꯃꯁꯤꯅꯤ ꯉꯁꯤꯒꯤ ꯗꯥꯏꯃꯟ ꯔꯦꯗꯤꯑꯣꯅ ꯄꯨꯊꯣꯛꯆꯔꯤꯕ ꯂꯦꯠ ꯅꯥꯏꯠ ꯁ꯭ꯇꯣꯔꯤ ꯑꯁꯤꯒꯤ 13ꯁꯨꯕ ꯇꯥꯡꯀꯛꯀꯤ ꯋꯥꯔꯤ ꯑꯁꯤ꯫ ꯍꯧꯖꯤꯛꯀꯤꯗꯃꯛꯇꯗꯤ ꯇꯥꯕꯤꯔꯤꯕꯁꯤꯡꯕꯨ ꯊꯧꯔꯝ ꯂꯣꯏꯁꯤꯟꯖꯕꯒꯤ ꯑꯌꯥꯕ ꯂꯧꯖꯕꯒ ꯂꯣꯏꯅꯅ ꯖꯦꯝꯁ ꯍꯩꯒ꯭ꯔꯨꯖꯝꯅ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫